ꯍꯜꯂꯣ꯫ ꯔꯦꯗ ꯐꯨꯔꯤꯠ ꯑꯉꯥꯡꯕ ꯂꯤꯠꯄ ꯀꯥꯡꯕꯨ ꯑꯁꯤꯅ ꯏꯕꯨꯙꯧ ꯂꯣꯌꯥ, ꯂꯤꯠꯄ ꯑꯁꯤꯅ ꯏꯕꯨꯙꯧ ꯀꯣꯔꯤꯐꯥꯕ ꯄꯅꯥꯅꯤ꯫ 2, T Dinesh, jersey number. ꯏꯕꯨꯙꯧ ꯀꯣꯔꯤꯐꯥꯕ ꯄꯅꯥꯗ ꯁꯥꯟꯅꯕꯤꯒꯗꯕ ꯄ꯭ꯂꯦꯌꯔꯁꯤꯡ ꯑꯗꯨ꯫ ꯊꯨꯕ ꯋꯥꯗꯤ ꯂꯣꯏꯔꯦ꯫ ꯑꯗꯨꯃꯛꯇꯤ ꯑꯩꯈꯣꯏ ꯁꯥꯟꯅꯖꯒꯅꯤ꯫ ꯑꯩꯈꯣꯏ ꯏꯕꯨꯡꯉꯣꯒ ꯏꯆꯟꯒ ꯂꯥꯛꯑꯝꯃꯦ, ꯑꯩꯅ ꯑꯁꯨꯝ ꯄ꯭ꯔꯣꯒ꯭ꯔꯥꯝ ꯊꯥꯈꯤ꯫ ꯑꯇꯩ ꯂꯥꯛꯇꯦ꯫ ꯕꯨꯅꯗꯤ ꯒꯣꯜ ꯑꯅꯤ ꯆꯟꯗꯣꯏꯅꯦꯕ ꯑꯗꯨꯗꯤ꯫ ꯑꯣꯟꯊꯣꯛꯅꯈ꯭ꯔꯦꯀꯣ꯫ ꯃꯣꯏ ꯑꯃ ꯍꯥꯠꯇꯣꯛꯀꯦ ꯀꯟꯅ ꯈꯜꯂꯤ꯫ ꯁꯣꯏꯗ꯭ꯔꯦ꯫ ꯅꯦꯠꯁꯜꯂ ꯊꯝꯃꯦ, ꯈꯪꯉꯤꯌꯦ ꯃꯣꯏꯁꯨ꯫ ꯁꯤꯡꯉ ꯁꯤꯡꯉ ꯊꯧꯕ ꯌꯥꯎꯋꯦ꯫ ꯀꯥꯎꯁꯟꯕꯒꯁꯨ ꯌꯥꯎꯋꯦ꯫ ꯌꯥꯎꯋꯦ, ꯌꯥꯎꯋꯦ꯫ ꯁꯤꯅ ꯅꯦꯠꯁꯜꯂꯤꯅꯦ꯫ ꯁꯤꯅ ꯅꯦꯠꯁꯜꯂ ꯊꯝꯃꯦ, ꯀꯜꯂꯕꯅꯦꯕ꯫ ꯏꯕꯨꯙꯧ ꯀꯣꯔꯤ ꯐꯥꯕ ꯄꯅꯥ, 0꯫ ꯑꯉꯥꯡꯕꯁꯤꯅ ꯑꯅꯤ ꯑꯣꯏꯕ ꯃꯥꯜꯂꯦ꯫ ꯑꯉꯥꯡꯕꯁꯤꯅ ꯑꯅꯤ ꯑꯣꯏꯔꯤꯁꯦ꯫ ꯄꯨꯟꯅ ꯃꯔꯤꯅꯤ꯫ ꯕ꯭ꯂꯨꯁꯦ ꯁꯣꯝ ꯅꯥꯀꯟ ꯆꯤꯡꯉꯦ꯫ ꯆꯟꯈ꯭ꯔꯦ, ꯑꯃꯁꯨ ꯆꯟꯈ꯭ꯔꯦ꯫ ꯑꯃꯨꯛꯀꯁꯨ ꯏꯕꯨꯙꯧ ꯀꯣꯔꯤ ꯐꯥꯕ ꯄꯅꯥꯒꯤ ꯍꯧꯖꯤꯛ ꯀꯥꯡꯖꯩ, ꯍꯧꯖꯤꯛ ꯒꯣꯜ ꯆꯟꯈꯤꯕ ꯄ꯭ꯂꯦꯌꯥꯔꯗꯣ ꯀꯥꯡꯖꯩꯗ ꯊꯥꯒꯠꯄꯤꯌꯨ꯫ ꯑꯦꯜ ꯄꯥꯔꯁ, ꯖꯔꯁꯤ ꯅꯝꯕꯔ 2, ꯏꯕꯨꯙꯧ ꯀꯣꯔꯤ ꯐꯥꯕ ꯄꯅꯥ꯫ ꯍꯧꯖꯤꯛ ꯑꯩꯈꯣꯏ ꯃꯤꯅꯤꯠ 3ꯒꯤ ꯃꯇꯝ ꯂꯩꯖꯔꯤ ꯄꯣꯊꯥꯕꯒꯤ꯫ ꯑꯩꯈꯣꯏꯒꯤ ꯏꯕꯨꯙꯧ ꯂꯣꯌꯥ ꯂꯥꯛꯄ ꯄꯅꯥ ꯑꯃꯁꯨꯡ ꯏꯕꯨꯙꯧ ꯀꯣꯔꯤ ꯐꯥꯕ ꯄꯅꯥꯒꯤ ꯇꯤꯝ ꯀꯦꯞꯇꯦꯟ ꯑꯦꯅꯥꯎꯟꯁꯤꯡ ꯕꯨꯊꯁꯤꯗ ꯑꯝꯇ ꯂꯥꯛꯄꯤꯅꯕ ꯅꯤꯡꯁꯤꯡꯖꯔꯤ꯫ ꯑꯃꯨꯛꯀ ꯍꯟꯅ ꯍꯥꯏꯖꯒꯦ, ꯇꯤꯝ ꯑꯅꯤꯃꯛꯀꯤ ꯒꯣꯜ ꯑꯃ ꯆꯟꯗꯨꯅ ꯍꯧꯖꯤꯛ ꯂꯩꯅꯔꯤꯕ ꯁ꯭ꯀꯣꯔꯒꯤ ꯐꯤꯕꯝ, ꯏꯕꯨꯙꯧ ꯂꯣꯌꯥ ꯂꯥꯛꯄ ꯄꯅꯥ 2, ꯏꯕꯨꯙꯧ ꯀꯣꯔꯤ ꯐꯥꯕ ꯄꯅꯥ 2꯫ ꯏꯕꯨꯙꯧ ꯀꯣꯔꯤ ꯐꯥꯕ ꯄꯅꯥꯒꯤꯗ ꯁꯥꯟꯅꯔꯣꯏꯁꯤꯡꯒꯤ ꯃꯔꯛꯇ ꯑꯍꯣꯡꯕ ꯈꯔ ꯂꯩꯔꯦ꯫ ꯃꯗꯨꯗꯤ Kh ꯏꯔꯦꯟꯖꯤꯠ ꯖꯔꯁꯤ ꯅꯝꯕꯔ 4 ꯄꯣꯊꯥꯔꯒ ꯑꯣ ꯅꯤꯡꯊꯦꯝꯖꯥꯎ ꯖꯔꯁꯤ ꯅꯝꯕꯔ 6ꯅ ꯁꯥꯟꯅꯒꯅꯤ꯫ ꯑꯣ ꯅꯤꯡꯊꯦꯝꯖꯥꯎ ꯑꯁꯤ ꯂꯩꯃꯄꯣꯛꯄꯝ, ꯅꯝꯕꯣꯜ ꯂꯩꯃꯄꯣꯛꯄꯝꯗꯒꯤꯅꯤ꯫ ꯃꯍꯥꯛ ꯑꯁꯤ 1991ꯗ ꯃꯅꯤꯄꯨꯔꯗ ꯄꯥꯡꯊꯣꯛꯈꯤꯕ ꯑꯍꯥꯟꯕ ꯃꯅꯤꯄꯨꯔ ꯄꯣꯂꯣ ꯏꯟꯇꯔꯅꯦꯁꯅꯦꯜꯗ ꯁꯔꯨꯛ ꯌꯥꯗꯨꯅ ꯁꯥꯟꯅꯈꯤꯕ ꯑꯗꯨꯒꯨꯝꯂꯕ ꯑꯩꯈꯣꯏꯒꯤ ꯌꯥꯝꯅ ꯍꯩꯊꯣꯏ ꯁꯤꯡꯊꯣꯏꯔꯕ ꯄ꯭ꯂꯦꯌꯥꯔ ꯑꯃꯅꯤ, ꯑꯣ ꯅꯤꯡꯊꯦꯝꯖꯥꯎ꯫ ꯑꯗꯨꯒ ꯑꯩꯈꯣꯏꯒꯤ ꯄꯣꯂꯣꯗ ꯉꯁꯤ ꯑꯁꯤ ꯑꯩꯈꯣꯏꯒꯤ ꯄꯣꯂꯣ ꯑꯁꯤ ꯄ꯭ꯂꯦꯌꯥꯔ ꯃꯔꯤ ꯃꯔꯤꯅ ꯁꯥꯟꯅꯕ ꯑꯗꯨ ꯑꯩꯈꯣꯏꯒꯤ ꯂꯝꯄꯥꯛ ꯑꯁꯤ ꯈꯔ ꯄꯤꯛꯄꯅ ꯃꯔꯝ ꯑꯣꯏꯗꯨꯅ ꯉꯁꯤꯁꯤ ꯑꯩꯈꯣꯏ ꯄ꯭ꯂꯦꯌꯥꯔ ꯑꯍꯨꯝ ꯑꯍꯨꯝ ꯈꯛꯇꯃꯛ ꯁꯥꯟꯅꯔꯒ ꯃꯌꯥꯝꯒꯤ ꯌꯦꯡꯕ ꯅꯨꯡꯉꯥꯏꯅꯕꯒꯤꯗꯃꯛꯇ ꯑꯩꯈꯣꯏ ꯄ꯭ꯂꯦꯌꯥꯔ ꯑꯍꯨꯝ ꯑꯍꯨꯝꯅ ꯁꯥꯟꯅꯖꯔꯦ꯫ ꯑꯩꯈꯣꯏꯒꯤ ꯑꯣ ꯅꯤꯡꯊꯦꯝꯖꯥꯎ ꯑꯁꯤ ꯆꯍꯤ 72 ꯁꯨꯔꯦ꯫ ꯃꯍꯥꯛ ꯑꯁꯤ ꯈ꯭ꯋꯥꯏꯗꯒꯤ ꯑꯔꯤꯕ ꯄ꯭ꯂꯦꯌꯥꯔꯁꯤꯡꯒꯤ, ꯄꯣꯂꯣ ꯄ꯭ꯂꯦꯌꯥꯔꯁꯤꯡꯒꯤ ꯃꯔꯛꯇ ꯑꯃ ꯑꯣꯏꯔꯦ ꯍꯥꯏꯗꯨꯅ ꯑꯩꯈꯣꯏꯒꯤ ꯈꯥ ꯏꯕꯣꯏ ꯏꯕꯨꯡꯉꯣꯅ ꯁ꯭ꯋꯥꯏꯗ ꯂꯝꯄꯥꯛꯇ ꯂꯩꯔꯦ꯫ ꯀꯩꯅꯣ ꯇꯧꯗ꯭ꯔꯒ ꯇꯣꯛꯀꯦꯔꯣ? Th Santosh, jersey number 3, ꯏꯕꯨꯙꯧ ꯈꯣꯔꯤꯄꯥꯕ ꯄꯅꯥꯅ ꯒꯣꯜ ꯑꯃꯒ ꯑꯃꯨꯛ ꯆꯟꯗꯨꯅ ꯍꯧꯖꯤꯛ ꯂꯩꯅꯔꯤꯕ ꯁ꯭ꯀꯣꯔꯒꯤ ꯐꯤꯕꯝ, ꯏꯕꯨꯙꯧ ꯈꯣꯔꯤꯐꯥꯕ ꯄꯅꯥ 3꯫ ꯑꯣ, ꯁꯣꯔꯤ, ꯇꯥ ꯅꯤꯡꯊꯦꯝꯖꯥꯎꯒꯤ ꯆꯍꯤꯗꯨ ꯍꯧꯖꯤꯛꯀꯤꯗꯣ 75 ꯁꯨꯔꯦꯅ ꯇꯥꯛꯄꯤꯔꯦ ꯏꯇꯩꯃꯅ꯫ TH ꯁꯟꯇꯣꯁꯅ ꯒꯣꯜ ꯆꯟꯒꯦꯗꯨꯅ ꯁꯥꯡꯅ ꯌꯩꯁꯟꯕꯅꯦ, ꯑꯗꯨꯕꯨ ꯑꯥꯎꯠ ꯆꯠꯈ꯭ꯔꯦ꯫ ꯁꯤꯡꯉꯝꯃꯦꯅꯦ ꯁꯤꯗꯤ꯫ ꯃꯥꯅ ꯐꯣꯟ ꯇꯧꯔꯛꯀꯅꯤ꯫ ꯁꯤ ꯂꯣꯏꯔꯦ, ꯂꯣꯏꯔꯦ꯫ ꯃꯈꯥ ꯇꯥꯅ ꯑꯃꯨꯛꯀ ꯅꯤꯡꯁꯤꯡꯖꯔꯤ, 39ꯁꯨꯕꯗ ꯀꯣꯟꯖꯝ ꯒꯣꯄꯥꯜ, ꯅꯝꯕꯣꯜ ꯃꯈꯥ ꯂꯩꯀꯥꯏ, ꯂꯨꯄꯥ 500, ꯃꯩꯇꯥꯡ ꯀꯤꯆꯪꯕꯝ ꯄ꯭ꯔꯗꯤꯞ, ꯅꯝꯕꯣꯜ ꯂꯥꯏꯇꯣꯟꯖꯝ, ꯂꯨꯄꯥ 200, ꯅꯃꯥꯏꯔꯥꯛꯄꯝ ꯇꯣꯃꯥꯜ ꯃꯉꯥꯡ, ꯅꯝꯕꯣꯜ ꯁꯥꯕ ꯂꯩꯀꯥꯏ, ꯍꯥꯟꯅꯒꯤ ꯂꯨꯆꯤꯡ ꯄꯨꯔꯦꯜ ꯑꯣꯏꯕꯤꯔꯝꯕꯅ ꯂꯨꯄꯥ 500, ꯏꯔꯣꯝ ꯁꯃꯥꯅꯟꯗ ꯃꯉꯥꯡ, ꯍꯥꯟꯅꯒꯤ ꯊꯧꯕꯨꯔꯦꯜ ꯑꯣꯏꯕꯤꯔꯝꯕ ꯅꯝꯕꯣꯜ ꯃꯈꯥ ꯂꯩꯀꯥꯏꯗ ꯂꯩꯕꯅ ꯂꯨꯄꯥ 500, ꯑꯣꯀ꯭ꯔꯝ ꯅꯟꯗꯣ ꯑꯦꯂꯥꯏꯁ ꯏꯄꯨ, ꯅꯝꯕꯣꯜ ꯃꯈꯥ ꯂꯩꯀꯥꯏ, ꯂꯨꯄꯥ 300꯫ ꯊꯧꯅꯥꯎꯖꯝ ꯁꯔꯠ ꯂꯨꯋꯥꯡ, ꯀꯣꯡꯒꯥꯃꯌꯥꯏ ꯂꯩꯀꯥꯏ, ꯂꯨꯄꯥ 500, ꯀꯣꯟꯖꯝ ꯁꯨꯂꯦꯁꯣꯔ, ꯄꯣꯏꯖꯤꯡ ꯑꯋꯥꯡ, ꯂꯨꯄꯥ 500, ꯁꯟꯖꯦꯝꯕꯝ ꯏꯕꯣꯝꯆꯥ, ꯅꯝꯕꯣꯜ ꯑꯋꯥꯡ, ꯂꯨꯄꯥ 500, ꯂꯥꯏꯁ꯭ꯔꯝ ꯏꯃꯣꯆꯟꯗ꯭ꯔ, ꯅꯝꯕꯣꯜ ꯑꯋꯥꯡ, ꯂꯨꯄꯥ 500, ꯅꯥꯎꯔꯦꯝ ꯁꯨꯔꯆꯟꯗ꯭ꯔ ꯃꯩꯇꯩ ꯑꯃꯗꯤ ꯅꯥꯎꯔꯦꯝ ꯑꯣꯡꯕꯤ ꯁꯨꯕꯤꯇꯥ ꯂꯩꯃ, ꯀꯣꯡꯒꯥꯃꯌꯥꯏ ꯂꯩꯀꯥꯏ, ꯂꯨꯄꯥ 500, ꯂꯥꯏꯁ꯭ꯔꯝ ꯕꯤꯔꯃꯅꯤ ꯈꯨꯃꯟ, ꯑꯣꯅꯔꯦꯕꯜ ꯀꯥꯎꯟꯁꯤꯂꯔ, ꯅꯝꯕꯣꯜ ꯃꯈꯥ ꯂꯩꯀꯥꯏ, ꯂꯨꯄꯥ 500, ꯊꯤꯌꯥꯝ ꯇꯣꯟꯖꯥꯎꯕ ꯂꯨꯋꯥꯡ, ꯀꯣꯡꯒꯥꯃꯌꯥꯏ ꯂꯩꯀꯥꯏ, ꯂꯨꯄꯥ 500, ꯁꯃꯥꯟ ꯗꯨꯔꯥꯝ ꯃꯪꯒꯤ, ꯀꯣꯡꯒꯥꯃꯌꯥꯏ ꯂꯩꯀꯥꯏ, ꯂꯨꯄꯥ 500, ꯅꯤꯡꯊꯧꯖꯝ ꯏꯕꯣꯝꯁꯛ NI, ꯀꯣꯡꯒꯥꯃꯌꯥꯏ ꯂꯩꯀꯥꯏ, ꯂꯨꯄꯥ 500, ꯀꯣꯟꯁꯝ ꯗꯣꯔꯦꯟ ꯁꯥꯐꯕ, ꯅꯝꯕꯣꯜ ꯑꯋꯥꯡ, ꯂꯨꯄꯥ 500, ꯆꯣꯡꯊꯥꯝ ꯏꯅꯥꯎ ꯁꯅꯥꯇꯣꯟ ꯁꯥꯟꯇꯅꯨ, ꯅꯝꯕꯣꯜ ꯃꯈꯥ ꯂꯩꯀꯥꯏ, ꯂꯨꯄꯥ 500, ꯌꯨꯝꯅꯥꯝ ꯅꯤꯂꯀꯃꯜ ꯁꯤꯡ, ꯅꯝꯕꯣꯜ ꯃꯈꯥ ꯂꯩꯀꯥꯏ, ꯂꯨꯄꯥ 100, ꯌꯨꯝꯈꯥꯏꯕꯝ ꯌꯦꯜꯍꯧꯅꯕ, ꯅꯝꯕꯣꯜ ꯂꯥꯏꯇꯣꯟꯖꯝ, ꯂꯨꯄꯥ 500, ꯆꯤꯉꯥꯈꯝ ꯏꯕꯣꯍꯜ ꯃꯩꯇꯩ, ꯉꯁꯤꯒꯤ ꯊꯧꯔꯝ ꯃꯄꯨ ꯑꯣꯏꯕꯤꯔꯤꯕ ꯑꯊꯣꯏꯕ ꯃꯤꯊꯨꯡꯂꯦꯟ ꯑꯣꯏꯕꯤꯔꯤꯕ ꯆꯤꯐ ꯒꯦꯁꯀꯤ ꯐꯝꯕꯥꯜ ꯃꯥꯡꯗ ꯂꯦꯡꯁꯤꯟꯕꯤꯔꯤꯕ ꯆꯤꯉꯥꯈꯝ ꯏꯕꯣꯍꯜ ꯃꯩꯇꯩꯅ ꯂꯨꯄꯥ 10,000 ꯏꯅꯥꯠꯀꯤꯗꯃꯛꯇ, ꯂꯨꯞ ꯑꯁꯤꯒꯤꯗꯃꯛꯇ ꯇꯦꯡꯕꯥꯡꯕꯤꯔꯝꯕꯒꯤꯗꯃꯛꯇ ꯉꯁꯤꯒꯤ ꯂꯦꯡꯁꯤꯟꯕꯤꯔꯤꯕ ꯏꯕꯣꯍꯜ ꯃꯩꯇꯩꯕꯨ ꯍꯟꯅ ꯍꯟꯅ ꯂꯨꯞꯀꯤ ꯃꯥꯏꯀꯩꯗꯒꯤ ꯊꯥꯒꯠꯄꯒ ꯂꯣꯏꯅꯅ ꯇꯦꯛꯇ ꯀꯥꯏꯗꯕ ꯅꯨꯡꯉꯥꯏ ꯌꯥꯏꯕꯤ ꯃꯔꯥꯡ ꯀꯥꯏꯕ ꯄꯨꯟꯁꯤ ꯇꯣꯜꯂꯕ ꯄꯤꯅꯕꯤꯌꯨ ꯍꯥꯏꯗꯨꯅ ꯇꯦꯡꯕꯥꯡꯕ ꯃꯄꯨꯒꯤ ꯃꯐꯝ ꯂꯥꯡꯗ ꯄꯨꯅꯦꯝꯖꯔꯤ꯫ ꯂꯣꯏꯅꯅ ꯁꯃꯥꯟꯗ꯭ꯔꯝ ꯁꯅꯥꯆꯥꯎꯕ ꯀꯣꯡꯈꯥ ꯃꯌꯥꯏ ꯂꯩꯀꯥꯏ ꯂꯨꯄꯥ 500, ꯉꯥꯉꯣꯝ ꯅꯣꯕꯀꯨꯃꯥꯔ ꯂꯨꯋꯥꯡ ꯅꯝꯕꯣꯜ ꯃꯈꯥ ꯂꯩꯀꯥꯏ ꯂꯨꯄꯥ 500, ꯁꯣꯔꯣꯛꯈꯥꯏꯕꯝ ꯖꯤꯇꯦꯟ ꯐꯨꯖꯤꯡ ꯑꯋꯥꯡ ꯂꯨꯄꯥ 200, ꯅꯥꯎꯔꯦꯝ ꯆꯟꯗ꯭ꯔꯕꯥꯕꯨ ꯅꯝꯕꯣꯜ ꯂꯥꯏꯇꯣꯟꯖꯝ ꯂꯨꯄꯥ 100, ꯅꯣꯡꯃꯥꯏꯊꯦꯝ ꯃꯅꯤ ꯈꯥꯊꯣꯡ ꯑꯋꯥꯡ ꯂꯨꯄꯥ 200, ꯁꯔꯨꯡꯕꯝ ꯔꯥꯖꯦꯟ ꯅꯝꯕꯣꯜ ꯁꯦꯅꯥꯄꯇꯤ ꯁꯥꯕꯜ ꯂꯨꯄꯥ 500꯫ ꯑꯗꯨꯒ ꯂꯣꯏꯅꯅ ꯍꯧꯖꯤꯛ ꯏꯕꯨꯙꯧ ꯀꯣꯔꯤ ꯐꯥꯕ ꯄꯅꯥꯒꯤ PS ꯖꯟꯇꯣꯁ ꯖꯔꯁꯤ ꯅꯝꯕꯔ 6, ꯖꯔꯁꯤ ꯅꯝꯕꯔ 3 ꯑꯁꯤꯅ ꯊꯪꯅ ꯊꯪꯅꯅ ꯒꯣꯜ ꯑꯍꯨꯝ ꯆꯟꯗꯨꯅ ꯄꯨꯟꯅ ꯃꯍꯥꯛꯅ ꯉꯁꯤꯒꯤ ꯑꯆꯟꯕ ꯒꯣꯜ ꯃꯁꯤꯡ ꯃꯉꯥ ꯁꯨꯈ꯭ꯔꯦ꯫ ꯑꯗꯨꯒ ꯑꯄꯨꯟꯕ ꯏꯕꯨꯙꯧ ꯀꯣꯔꯤ ꯐꯥꯕꯒꯤ ꯄꯅꯥꯒꯤ ꯒꯣꯜ ꯇꯔꯨꯛ, ꯏꯕꯨꯙꯧ ꯂꯣꯌꯥꯂꯥꯛꯄ ꯄꯅꯥ ꯑꯅꯤ꯫ ꯑꯃꯨꯛꯀꯁꯨ TH ꯁꯟꯇꯣꯁꯅ ꯒꯣꯜ ꯑꯃꯒ ꯑꯃꯨꯛ ꯆꯟꯗꯨꯅ ꯑꯄꯨꯟꯕ ꯒꯣꯜꯒꯤ ꯃꯁꯤꯡ ꯇꯔꯦꯠ, ꯇꯔꯦꯠꯀꯤ ꯃꯅꯨꯡꯗ ꯃꯍꯥꯛꯅ ꯆꯜꯂꯤꯕ ꯒꯣꯜ ꯑꯁꯤ ꯇꯔꯨꯛ ꯁꯨꯔꯦ꯫ L ꯄꯥꯔꯁꯅ ꯒꯣꯜ ꯑꯃ, TH ꯁꯟꯇꯣꯁꯅ ꯒꯣꯜ ꯇꯔꯨꯛ꯫ ꯃꯈꯥ ꯇꯥꯅ ꯇꯦꯡꯕꯥꯡꯕꯤꯔꯛꯄ ꯑꯁꯤ ꯃꯣꯡꯖꯝ ꯖꯤꯕꯟꯙꯥꯔꯤ ꯈꯨꯃꯟ ꯅꯝꯕꯣꯜ ꯈꯣꯔꯤ ꯂꯩꯀꯥꯏꯅ ꯃꯍꯥꯛꯀꯤ ꯂꯩꯈꯤꯗ꯭ꯔꯕ ꯀꯪꯂꯩ ꯅꯥꯖꯨꯛ ꯏꯄꯨꯂꯨꯞ ꯅꯝꯕꯣꯜꯒꯤ ꯊꯧꯃꯤ ꯑꯃꯗꯤ ꯑꯦꯗꯚꯥꯏꯖꯔ ꯑꯣꯏꯕꯤꯔꯝꯕ ꯂꯩꯈꯤꯗ꯭ꯔꯕ ꯃꯣꯡꯖꯝ ꯒꯝꯚꯤꯔꯒꯤ ꯈꯨꯃꯟꯒꯤ ꯃꯤꯡꯗ ꯂꯨꯄꯥ 500 ꯑꯃꯒ ꯇꯦꯡꯕꯥꯡꯕꯤꯔꯝꯃꯤ꯫ ꯃꯁꯤꯒꯤꯗꯃꯛꯇꯁꯨ ꯃꯣꯡꯖꯝ ꯖꯤꯕꯟꯙꯥꯔꯤ ꯑꯃꯗꯤ ꯏꯃꯨꯡꯕꯨ ꯂꯨꯞꯅ ꯊꯥꯒꯠꯄ ꯐꯣꯡꯗꯣꯛꯆꯔꯤ꯫ ꯃꯈꯥ ꯇꯥꯕꯗ ꯑꯁꯦꯝ ꯃꯣꯔꯆꯥ ꯁꯤꯡꯖꯃꯩ ꯆꯤꯉꯥꯃꯈꯥ ꯑꯃꯗꯤ ꯑꯔꯥꯝꯕꯝ ꯔꯥꯃꯥꯅꯟꯗ ꯂꯨꯋꯥꯡ ꯀꯣꯡꯈꯥꯝ ꯃꯌꯥꯏ ꯑꯋꯥꯡ ꯂꯩꯀꯥꯏꯅ ꯂꯨꯄꯥ 2000 2000 ꯇꯦꯡꯕꯥꯡꯕꯤꯔꯛꯏ꯫ ꯃꯁꯤꯒꯤꯗꯃꯛꯇꯁꯨ ꯀꯪꯂꯩꯅꯥ ꯌꯣꯛꯈꯠꯄ ꯂꯨꯞ ꯅꯝꯕꯣꯜꯅ ꯍꯟꯅ ꯍꯟꯅ ꯊꯥꯒꯠꯆꯕꯒ ꯂꯣꯏꯅꯅ ꯇꯦꯡꯕꯥꯡꯕꯤꯔꯛꯄꯁꯤꯡ ꯑꯃꯗꯤ ꯀꯪꯂꯩꯅꯥ ꯌꯣꯛꯈꯠꯄ ꯂꯨꯞ ꯅꯝꯕꯣꯜꯅ ꯊꯧꯒꯥꯏ ꯄꯨꯝꯅꯃꯛ ꯄꯥꯡꯊꯣꯛꯆꯔꯤꯕ ꯑꯁꯤ ꯃꯤꯌꯥꯝꯒꯤ ꯇꯦꯡꯕꯥꯡꯅ ꯄꯥꯡꯊꯣꯛꯆꯕꯅꯤꯅ ꯂꯨꯞꯀꯤ ꯃꯥꯏꯀꯩꯗꯒꯤ ꯇꯦꯡꯕꯥꯡꯕꯤꯔꯛꯄꯁꯤꯡꯕꯨ ꯑꯃꯨꯛꯀ ꯑꯔꯣꯏꯕ ꯑꯣꯏꯅ ꯊꯥꯒꯠꯄ ꯐꯣꯡꯗꯣꯛꯆꯔꯤ꯫ ꯌꯨꯝ ꯆꯠꯂꯅꯤ꯫ ꯌꯨꯝ ꯆꯠꯂꯅꯤ꯫ ꯄꯨꯡ 5 ꯇꯥꯗꯣꯔꯦ꯫ ꯆꯠꯂꯅꯤ ꯄꯨꯡ 5 ꯇꯥꯗꯣꯔꯦ꯫ ꯄꯨꯡ 5 ꯍꯥꯏ, ꯄꯨꯡ 5 ꯇꯥꯔꯒ ꯄꯨꯔꯥ ꯇꯥꯗꯣꯔꯦ꯫ ꯂꯥꯡꯉꯝꯕ ꯐꯖ ꯆꯥꯔꯦ꯫ ꯆꯔꯆꯀꯤ ꯑꯁꯤꯒꯤ ꯅꯨꯄꯥꯁꯦ ꯃꯥꯏ ꯈꯪꯕ꯭ꯔꯥ? ꯑꯁꯤ ꯅꯨꯄꯥꯁꯦ ꯁꯒꯣꯜꯁꯦ ꯌꯥꯝ ꯌꯥꯡꯉꯦ꯫ ꯍꯤꯅ ꯐꯥꯏꯁꯦ ꯎꯕ꯭ꯔꯥ? ꯍꯤꯅ ꯐꯥꯏꯁꯦ ꯎꯕ꯭ꯔꯥ? ꯑꯃꯨꯛꯀꯁꯨ ꯖꯔꯁꯤ ꯅꯝꯕꯔ 3 ꯇꯤ.ꯑꯩꯆ. ꯁꯟꯇꯣꯁꯅ ꯒꯣꯜ ꯑꯃꯒ ꯑꯃꯨꯛ ꯆꯟꯗꯨꯅ ꯏꯕꯨꯙꯧ ꯀꯣꯔꯤ ꯐꯥꯕ ꯄꯅꯥꯒꯤ ꯑꯄꯨꯟꯕ ꯒꯣꯜꯒꯤ ꯃꯁꯤꯡ 8, ꯑꯗꯨꯒ ꯏꯕꯨꯙꯧ ꯂꯣꯌꯥ ꯂꯥꯛꯄ ꯄꯅꯥꯒꯤꯅ ꯒꯣꯜ 2꯫ ꯅꯝꯕꯔ 3ꯅꯦ꯫ ꯅꯝꯕꯔ 3ꯅ ꯃꯦꯟ ꯑꯣꯐ the match ꯇꯥꯔꯅꯤ꯫ ꯑꯃꯨꯛꯀꯁꯨ ꯇꯤ.ꯑꯥꯏ. ꯁꯟꯇꯣꯁꯅ ꯒꯣꯜ ꯑꯃꯒ ꯑꯃꯨꯛ ꯆꯟꯗꯨꯅ ꯑꯄꯨꯟꯕ ꯒꯣꯜꯒꯤ ꯃꯁꯤꯡ ꯃꯥꯄꯜ ꯁꯨꯔꯦ꯫ ꯇꯤ.ꯑꯥꯏ. ꯁꯟꯇꯣꯁ ꯑꯁꯤ ꯉꯔꯥꯡ ꯃꯥꯔꯆꯀꯤ ꯇꯥꯡ 25ꯗ ꯄꯥꯡꯊꯣꯛꯈꯤꯕ ꯃꯄꯥꯜ ꯀꯥꯡꯖꯩꯕꯨꯡꯗ ꯄꯥꯡꯊꯣꯛꯈꯤꯕ 35ꯁꯨꯕ ꯍꯖꯥꯔꯤ ꯄꯣꯂꯣ ꯇꯣꯔꯅꯥꯃꯦꯟꯗ ꯐꯥꯏꯅꯦꯜ ꯂꯧꯕꯗ ꯁꯥꯟꯅꯕ ꯌꯥꯎꯈꯤꯕ ꯄ꯭ꯂꯦꯌꯔꯅꯤ ꯇꯤ.ꯑꯥꯏ. ꯁꯟꯇꯣꯁ꯫ ꯃꯥꯗꯤ ꯌꯥꯝ ꯁꯤꯡꯉꯦ, ꯁꯒꯣꯜꯁꯦ ꯁꯤꯡꯉꯦ꯫ ꯌꯥꯝ ꯋꯥꯅ ꯌꯦꯡꯕ ꯃꯥꯟꯕ꯫ ꯍꯜꯂꯣ꯫ ꯑꯣ, ꯕꯤꯇꯥ꯫ ꯊꯦꯡ ꯂꯥꯛꯏꯗꯤ ꯀꯩꯅꯣ? ꯆꯠꯂꯕꯣ? ꯁꯟꯇꯣꯁꯅ ꯅꯣꯛ ꯅꯣꯛ ꯁꯥꯟꯅ ꯂꯩꯔꯦꯗ꯫ ꯊꯥꯕꯜ ꯆꯣꯡꯗꯣꯏꯅꯦꯕ ꯊꯥꯕꯜ꯫ ꯆꯧꯀ꯭ꯔꯤ ꯂꯩꯖꯔꯦ, ꯅꯁꯤꯡ ꯅꯪ꯫ ꯀꯔꯤ? ꯍꯧꯖꯤꯛ ꯊꯣꯛꯆꯜꯂꯝꯃꯨꯔꯣ? ꯃꯥ ꯂꯣꯏ ꯆꯠꯂꯦ꯫ ꯃꯥꯅ ꯅꯣꯛ ꯍꯧꯖꯤꯛꯀꯤ ꯑꯩꯈꯣꯏꯒꯤ ꯒꯣꯜ ꯑꯗꯨ ꯑꯩꯈꯣꯏꯒꯤ ꯄꯣꯂꯣꯗ ꯃꯤꯅꯤꯠ 7 ꯂꯣꯏꯔꯕ ꯃꯇꯨꯡꯗ ꯕꯣꯜ ꯑꯗꯨꯅ ꯀꯔꯤꯒꯨꯝꯕ ꯑꯥꯎꯠ ꯅꯠꯇ꯭ꯔꯒ ꯐꯣꯜꯒꯨꯝꯕ ꯇꯥꯗꯨꯅ ꯕꯣꯜ ꯑꯗꯨ ꯗꯦꯗ ꯑꯣꯏꯗ꯭ꯔꯒꯗꯤ ꯒꯣꯜ ꯑꯗꯨ ꯑꯩꯈꯣꯏ 30 ꯁꯦꯀꯦꯟ ꯁꯥꯟꯅꯖꯒꯅꯤ꯫ 30 ꯁꯦꯀꯦꯟ, ꯃꯤꯅꯤꯠ 7ꯀꯤ ꯃꯅꯨꯡꯗ ꯁꯦꯀꯦꯟ 30 ꯃꯈꯥ ꯆꯠꯊꯅ ꯁꯥꯟꯅꯖꯒꯅꯤ꯫ ꯑꯗꯨꯒꯤ ꯃꯅꯨꯡꯗ ꯀꯔꯤꯒꯨꯝꯕ ꯒꯣꯜ ꯆꯜꯂꯒꯗꯤ ꯒꯣꯜ ꯑꯗꯨ ꯑꯩꯈꯣꯏ ꯒꯣꯜꯅꯦꯅ ꯂꯧꯖꯒꯅꯤ꯫ ꯑꯗꯨꯒ ꯀꯔꯤꯒꯨꯝꯕ ꯒꯣꯜ ꯑꯗꯨꯅ ꯆꯟꯗꯕꯤꯗ ꯃꯐꯝ ꯐꯤꯜ ꯃꯌꯥꯏꯗ ꯂꯦꯞꯈꯤꯕ ꯑꯣꯏꯔꯒꯗꯤ ꯃꯊꯪꯒꯤ ꯁꯥꯟꯅꯕ ꯍꯧꯕꯗ ꯂꯦꯞꯈꯤꯕ ꯃꯐꯝ ꯑꯗꯨꯗꯒꯤ ꯑꯩꯈꯣꯏ ꯕꯣꯜ ꯑꯗꯨ ꯂꯪꯉꯒ ꯁꯥꯟꯅꯕ ꯑꯃꯨꯛ ꯍꯧꯖꯒꯅꯤ꯫ ꯂꯥꯡ ꯑꯃ ꯊꯛꯄ ꯅꯝꯕꯤꯔꯒꯦ꯫ ꯑꯣꯟꯁꯤꯟꯈ꯭ꯔꯦ꯫ ꯐꯣꯇꯣ ꯑꯃ ꯌꯥꯎꯕꯤꯔꯛꯎꯔꯣ? ꯃꯈꯥ ꯇꯥꯅ ꯇꯦꯡꯕꯥꯡꯕꯤꯔꯛꯂꯤꯕ ꯑꯁꯤ ꯂꯥꯡ ꯐꯣꯇꯣ ꯂꯧꯔꯨꯔꯣ? ꯃꯅꯤꯄꯨꯔꯗ ꯄꯥꯡꯊꯣꯛꯈꯤꯕ ꯏꯟꯇꯔꯅꯦꯁꯅꯦꯜ ꯄꯣꯂꯣ ꯇꯣꯔꯅꯥꯃꯦꯟꯗ ꯑꯍꯨꯝꯂꯛ ꯁꯔꯨꯛ ꯌꯥꯔꯨꯔꯕ, ꯑꯗꯨꯒ ꯅꯍꯥꯟ ꯃꯥꯔꯆꯀꯤ ꯇꯥꯡ 25 ꯃꯄꯥꯟ ꯀꯥꯡꯖꯩꯕꯨꯡꯗ ꯄꯥꯡꯊꯣꯛꯈꯤꯕ ꯇꯣꯔꯅꯥꯃꯦꯟꯗ ꯇꯤꯝ 32ꯅ ꯁꯔꯨꯛ ꯌꯥꯗꯨꯅ ꯄꯥꯡꯊꯣꯛꯈꯤꯕ ꯇꯣꯔꯅꯥꯃꯦꯟ ꯑꯗꯨꯗ ꯋꯤꯅꯔ ꯑꯣꯏꯕ ꯇꯤꯝꯗ ꯇꯤꯝ ꯀꯦꯞꯇꯦꯟ ꯑꯣꯏꯅ ꯁꯥꯟꯅꯈꯤꯕ ꯄ꯭ꯂꯦꯌꯥꯔꯅꯤ ꯑꯦꯜ ꯑꯇꯥꯡꯕ꯫ ꯍꯌꯦꯡ ꯚꯥꯏꯔꯦꯜ ꯆꯠꯅꯕ꯫ ꯂꯥꯛꯑꯣ, ꯂꯥꯛꯑꯣ꯫ ꯄꯨꯡ 4ꯒ ꯃꯤꯅꯤꯠ 15꯫ ꯏꯁꯣꯛ ꯅꯠꯇ꯭ꯔꯣ ꯉꯥ ꯌꯥꯝ ꯐꯥꯔꯤꯁꯦ? ꯄꯨꯡ ꯀꯌꯥꯗ ꯄꯨꯈꯠꯂꯛꯀꯦ ꯉꯥꯁꯦ? ꯉꯥꯗꯤ ꯍꯧꯖꯤꯛ ꯄꯨꯈꯠꯅꯔꯝꯕꯅꯤ꯫ ꯅꯨꯡꯗꯥꯡ ꯂꯣꯏ ꯂꯣꯏꯁꯟꯅꯗꯣꯏꯅꯦ, ꯑꯗꯨꯒ ꯑꯌꯨꯛꯇ ꯉꯟꯅ ꯄꯨꯕ꯫ ꯑꯌꯨꯛ ꯅꯨꯡꯗꯥꯡ ꯂꯣꯏ ꯂꯣꯏꯁꯜꯂꯒ? ꯑꯌꯨꯛꯇ ꯏꯝꯐꯥꯜ ꯄꯨꯈꯤꯗꯣꯏꯕ꯫ ꯑꯌꯨꯛꯇ ꯏꯝꯐꯥꯜ ꯄꯨꯈꯤꯗꯣꯏꯕ? ꯑꯣ, ꯃꯥ꯫ ꯐꯦꯁꯕꯨꯛꯇ ꯎꯕꯗꯩꯅ ꯎꯗꯦ, ꯎ ꯐꯪꯗ꯭ꯔꯦꯅꯦ꯫ ꯑꯗꯨ ꯑꯔꯊ ꯌꯥꯝ ꯈꯪꯗꯦ꯫ ꯃꯈꯥ ꯇꯥꯅ ꯇꯦꯡꯕꯥꯡꯕꯤꯔꯛꯄ ꯂꯦꯞꯇ꯭ꯔꯤ꯫ ꯇꯥꯡꯗꯝ ꯔꯟꯖꯟ, ꯅꯝꯕꯣꯜ ꯑꯋꯥꯡ ꯂꯩꯀꯥꯏ, ꯂꯨꯄꯥ 200 ꯑꯃꯁꯨ ꯇꯦꯡꯕꯥꯡꯕꯤꯔꯛꯄꯒꯤꯗꯃꯛꯇ ꯃꯥꯏꯀꯩꯗꯒꯤ ꯔꯟꯖꯟꯕꯨ ꯊꯥꯒꯠꯆꯕ ꯐꯣꯡꯗꯣꯛꯆꯔꯤ꯫ ꯁꯤꯁꯦ ꯄꯥꯏꯔꯤ ꯎꯕ꯭ꯔꯥ? ꯑꯃ ꯂꯥꯛꯑꯝꯕꯗꯨꯔꯥ? ꯁꯤꯅ ꯄꯥꯏ, ꯁꯤꯅ ꯄꯥꯏ, ꯆꯪꯉꯦ꯫ ꯉꯁꯤ ꯇꯨꯁꯤꯃ ꯂꯣꯏꯔꯦ꯫ ꯕꯣꯜꯅ ꯀꯗꯥꯏ ꯆꯠꯈ꯭ꯔ ꯆꯦꯟꯈ꯭ꯔꯒꯦ? ꯀꯦꯃꯦꯔꯥꯁꯤ ꯌꯦꯡꯉꯨ꯫ ꯃꯈꯥ ꯇꯥꯅ ꯑꯃꯨꯛꯁꯨ ꯇꯦꯡꯕꯥꯡꯕꯤꯔꯛꯂꯤꯕꯁꯤ ꯑꯕꯣꯖꯝ ꯗꯣꯂꯥꯟꯖꯥꯎ ꯑꯦꯂꯥꯏꯁ ꯁꯥꯟꯇꯤꯀꯨꯃꯥꯔ ꯂꯨꯋꯥꯡ, ꯈꯥꯆꯤꯔꯤ ꯃꯃꯥꯡ ꯂꯨꯄꯥ 500꯫ ꯄꯨꯈ꯭ꯔꯝꯕꯝ ꯏꯕꯣꯇꯣꯝꯕꯤ, ꯄ꯭ꯔꯁꯤꯗꯦꯟ, ꯅꯝꯕꯣꯜ ꯃꯣꯡꯖꯤꯡ ꯁ꯭ꯇꯨꯗꯦꯟꯠꯁ ꯌꯨꯅꯤꯌꯟ ꯀ꯭ꯂꯕ, ꯅꯝꯕꯣꯜ, ꯂꯨꯄꯥ 500 ꯇꯦꯡꯕꯥꯡꯕꯤꯔꯛꯄꯒꯤꯗꯃꯛꯇ ꯀꯪꯂꯩ ꯅꯥꯟꯖꯣ ꯈꯨꯕꯨꯂꯨꯞ ꯅꯝꯕꯣꯜꯒꯤ ꯃꯥꯏꯀꯩꯗꯒꯤ ꯍꯟꯅ ꯍꯟꯅ ꯊꯥꯒꯠꯆꯕ ꯐꯣꯡꯗꯣꯛꯆꯔꯤ꯫ ꯆꯟꯗꯕ꯭ꯔꯣ ꯁꯦ? ꯍꯥ? ꯆꯟꯗꯕ꯭ꯔꯣ ꯁꯦ? ꯍꯥꯏꯔꯛꯄꯗ ꯆꯍꯤ ꯐꯥꯒꯗꯣꯏꯕ ꯉꯁꯥꯏ ꯃꯃꯜ ꯑꯗꯨꯝ ꯆꯥꯏ꯫ ꯀꯩꯝ ꯀꯥꯟꯅꯗꯦ ꯃꯣꯏ ꯁꯤ ꯂꯩꯕ꯫ ꯁ꯭ꯋꯥꯏꯗ ꯂꯩꯕ ꯐꯠꯇ꯭ꯔꯣ? ꯃꯈꯥ ꯇꯥꯅ ꯂꯦꯡꯁꯤꯟꯕꯤꯔꯛꯇꯨꯅ ꯇꯦꯡꯕꯥꯡꯕꯤꯔꯛꯄꯤꯔꯤꯕꯁꯤ ꯈꯨꯟꯗ꯭ꯔꯥꯛꯄꯝ ꯗꯤꯅꯦꯁ ꯑꯃꯗꯤ ꯃꯍꯥꯛꯀꯤ ꯂꯣꯏꯅꯕꯤ ꯁꯨꯁꯤꯂꯥ, ꯊꯣꯏꯖꯤꯡ ꯑꯋꯥꯡꯅ ꯂꯨꯄꯥ 1000 ꯇꯦꯡꯕꯥꯡꯕꯤꯔꯛꯄꯒꯤꯗꯃꯛꯇ ꯗꯤꯅꯦꯁ ꯑꯃꯗꯤ ꯃꯍꯥꯛꯀꯤ ꯂꯣꯏꯅꯕꯤ ꯁꯨꯁꯤꯂꯥꯕꯨ ꯇꯦꯛꯇ ꯀꯥꯏꯗꯅ ꯅꯨꯡꯉꯥꯏꯕꯤ ꯃꯔꯥꯡ ꯀꯥꯏꯅ ꯄꯨꯟꯁꯤ ꯇꯣꯂꯣꯏꯅ ꯄꯥꯟꯅꯕꯒꯤꯗꯃꯛꯇ ꯃꯄꯨꯒꯤ ꯃꯐꯝꯗ ꯂꯨꯞꯀꯤ ꯃꯥꯏꯀꯩꯗꯒꯤ ꯊꯧꯖꯤꯟꯖꯔꯤ꯫ ꯍꯧꯕꯤ ꯍꯪꯒꯦ ꯆꯣꯡꯅꯅꯕꯒꯤ ꯂꯥꯡꯖꯦꯜ ꯑꯃꯗꯤ ꯑꯋꯥꯏ ꯑꯈꯨꯝ ꯇꯧꯅ ꯁꯩꯍꯦꯛ ꯁꯩꯇꯝꯕꯤꯒꯗꯕꯁꯤꯡ ꯁꯣꯝꯗ ꯑꯃꯨꯛꯇꯪ ꯂꯦꯡꯁꯤꯟꯕꯤꯔꯛꯑꯣ ꯄꯨꯟꯅ꯫ ꯉꯁꯤ ꯑꯅꯤ ꯑꯃꯅꯤꯗ ꯑꯩꯅ ꯇꯧꯔꯣ꯫ ꯍꯧꯕꯤ ꯍꯪꯒꯦ ꯆꯣꯡꯕꯗ ꯌꯥꯎꯕꯤꯒꯗꯧꯔꯤꯕ ꯂꯥꯡꯖꯦꯜ ꯑꯃꯗꯤ ꯌꯩꯕ ꯊꯤꯟꯕ ꯇꯧꯕꯤꯒꯗꯧꯔꯤꯕꯁꯤꯡ, ꯁꯩꯍꯦꯛ ꯁꯩꯗꯥ ꯑꯋꯥꯏ ꯑꯈꯨꯝ ꯇꯧꯅ ꯇꯧꯃꯤꯟꯅꯒꯗꯧꯔꯤꯕꯁꯤꯡꯅ ꯁꯣꯝꯗ ꯁꯤꯜꯂꯤ ꯂꯥꯡꯂꯤꯕꯁꯤꯡꯒꯤ ꯃꯅꯥꯛꯇ ꯑꯃꯨꯛꯇꯪ ꯆꯪꯁꯤꯟꯕꯤꯔꯛꯂꯒ ꯄꯨꯟꯅ ꯊꯨꯡꯁꯤꯟꯃꯤꯟꯅꯅꯕ ꯈꯟꯒꯠꯆꯔꯤ꯫ ꯏꯕꯨꯙꯧ ꯄꯣꯔꯤ ꯐꯥꯕ ꯄꯅꯥꯒꯤ ꯑꯦꯝ ꯗꯥꯅꯤꯌꯦꯜꯅ ꯖꯔꯁꯤ ꯅꯝꯕꯔ 1 ꯒꯣꯜ ꯑꯃꯒ ꯆꯟꯗꯨꯅ ꯑꯄꯨꯟꯕ ꯒꯣꯜꯒꯤ ꯃꯁꯤꯡ ꯏꯕꯨꯙꯧ ꯄꯣꯔꯤ ꯐꯥꯕ ꯄꯅꯥꯒꯤ 10, ꯏꯕꯨꯙꯧ ꯂꯣꯌꯥꯂꯥꯛꯄ 2꯫ ꯑꯩꯈꯣꯏ ꯅꯨꯄꯤꯗꯨꯁꯨ ꯆꯠꯀꯦ ꯍꯥꯏꯍꯧꯕꯅꯦ, ꯑꯩ ꯀꯥꯎ ꯄꯨꯕꯤꯌꯨ꯫ ꯑꯁꯤ ꯃꯥ ꯅꯝꯕꯔ 6 ꯌꯥꯝ ꯍꯩꯌꯦꯕ꯫ ꯑꯇꯩꯗꯨꯅ ꯃꯥ ꯂꯩꯍꯧꯔꯦ꯫ ꯆꯠꯂꯦ, ꯆꯠꯂꯦ, ꯆꯠꯂꯦ꯫ ꯌꯥꯝ ꯇꯟꯅ ꯆꯪꯉꯦ, ꯌꯥꯝ ꯇꯟꯅ꯫ ꯇꯤ ꯑꯩꯆ ꯃꯅꯤꯁꯅꯥ, ꯖꯔꯁꯤ ꯅꯝꯕꯔ 6 ꯒꯣꯜ 1 ꯆꯟꯗꯨꯅ ꯏꯕꯨꯙꯧ ꯂꯣꯌꯥꯂꯥꯛꯄ ꯄꯅꯥꯒꯤ ꯒꯣꯜ 3, ꯏꯕꯨꯙꯧ ꯀꯣꯔꯤꯐꯥꯕ ꯄꯅꯥ ꯒꯣꯜ 10꯫ ꯃꯈꯥ ꯇꯥꯅ ꯂꯦꯡꯁꯤꯟꯕꯤꯔꯛꯇꯨꯅ ꯑꯃꯨꯛꯀꯁꯨ ꯇꯤ.ꯑꯥꯏ. ꯁꯟꯇꯣꯁ, ꯏꯕꯨꯙꯧ ꯀꯣꯔꯤꯐꯥꯕ ꯄꯅꯥꯒꯤ ꯇꯤ.ꯑꯥꯏ. ꯁꯟꯇꯣꯁ, ꯖꯔꯁꯤ ꯅꯝꯕꯔ 3, ꯒꯣꯜ 1ꯒ ꯆꯟꯗꯨꯅ ꯒꯣꯜ ꯑꯄꯨꯟꯕ 11, ꯏꯕꯨꯙꯧ ꯂꯣꯌꯥꯂꯥꯛꯄꯒꯤ 3꯫ ꯆꯜꯂꯅꯤ ꯑꯇꯥꯡꯕꯁꯨ꯫ ꯑꯦꯜ. ꯑꯇꯥꯡꯕ, ꯖꯔꯁꯤ ꯅꯝꯕꯔ 2, ꯏꯕꯨꯙꯧ ꯂꯣꯌꯥꯂꯥꯛꯄ ꯄꯅꯥ, ꯒꯣꯜ 1 ꯆꯟꯗꯨꯅ ꯒꯣꯜ 4, ꯏꯕꯨꯙꯧ ꯀꯣꯔꯤꯐꯥꯕꯒꯤ꯫ ꯂꯥꯁ ꯆꯛꯀꯔ꯫ ꯍꯣꯏ꯫ ꯏꯁꯤꯡ ꯑꯣꯏꯅ ꯈꯤꯇꯪ ꯄꯨꯊꯣꯛꯑꯣ꯫ ꯂꯩ, ꯑꯗꯨ ꯕꯣꯇꯜ ꯑꯃ ꯂꯧ꯫